ꯂꯤꯟꯊꯣꯏ! ꯂꯤꯟꯊꯣꯏ! ꯂꯦꯡꯒꯅꯨ, ꯂꯦꯡꯒꯅꯨ꯫ ꯂꯤꯟꯊꯣꯏ ꯀꯗꯥꯏ? ꯍꯥꯡꯕ ꯌꯥꯗ꯭ꯔꯤꯕ? ꯌꯥꯗ꯭ꯔꯦ, ꯌꯥꯗ꯭ꯔꯦ, ꯇꯨꯃꯤꯟ ꯂꯩꯌꯣ꯫ ꯑꯩ ꯃꯦꯀꯞꯀ ꯂꯣꯏ ꯇꯧ꯫ ꯇꯨꯃꯤꯟ ꯂꯩꯌꯣ꯫ ꯇꯨꯃꯤꯟ ꯂꯩꯌꯣ, ꯀꯥꯎ ꯁꯝꯖꯖꯅꯤ꯫ ꯇꯨꯃꯤꯟ ꯂꯩꯌꯣ, ꯇꯨꯃꯤꯟ ꯂꯩꯌꯣ꯫ ꯇꯨꯃꯤꯟ ꯂꯩꯌꯣ, ꯇꯨꯃꯤꯟ ꯂꯩꯌꯣ꯫ ꯌꯥꯔꯦ꯫ ꯑꯩ ꯁꯝ ꯐꯣꯏꯔꯦ꯫ ꯁꯝ ꯐꯣꯏꯔꯦ꯫ Happy birthday to you. Happy birthday to you. ꯅꯪ ꯉꯁꯤ ꯈꯛꯇ ꯌꯨꯝꯗ ꯇꯧꯔꯛꯏ ꯅꯠꯇ꯭ꯔꯥ? ꯌꯣ, ꯊꯣ, ꯊꯣ, ꯊꯣ꯫ ꯆꯦ, ꯆꯦ, ꯅꯪꯒꯤ ꯕꯥꯔꯗꯦꯒꯤ ꯀꯦꯛ꯫ ꯁꯤꯗꯤ ꯉꯁꯥꯏꯗꯤ ꯃꯅꯨꯡꯗ ꯐꯨꯜ ꯂꯩꯕꯤꯕ ꯈꯔ ꯃꯤ ꯁꯨꯔꯦ꯫ ꯃꯥꯅ ꯀꯩꯅꯣ ꯇꯧꯔꯦ꯫ ꯑꯦ, ꯆꯥꯛ, ꯀꯦꯛ ꯀꯛꯇꯣꯔꯕꯅꯤ ꯂꯥꯛꯑꯣ꯫ ꯊꯣꯛꯈ꯭ꯔꯅꯨ꯫ ꯃꯥꯅ ꯁꯤꯔꯦ, ꯅꯣꯛꯇ꯭ꯔꯕ ꯍꯧꯅ꯫ ꯖꯝꯕꯣ ꯃꯅꯨꯡꯗ ꯑꯩꯅ ꯌꯥꯎꯔꯝꯃꯦ꯫ ꯑꯩ ꯊꯣꯡꯒꯥꯟꯗ ꯎꯔꯝꯗꯦꯅ꯫ ꯈ꯭ꯋꯥꯡꯗ, ꯑꯁ꯫ ꯄꯨꯡ 2 ꯂꯩꯅꯤ ꯃꯤ ꯂꯥꯛꯏꯁꯦ ꯁꯦ꯫ ꯄꯨꯡ 2 ꯂꯩꯅꯤ ꯏꯕꯦꯝꯃ ꯉꯥꯏꯔꯤꯁꯦ꯫ ꯁꯔꯄ꯭ꯔꯥꯏꯖ! 4 ꯃꯤꯅꯤꯠ ꯅꯪ 30 ꯌꯨꯝꯗ ꯅꯠꯇ꯭ꯔꯕ ꯂꯥꯛꯀꯦꯅ ꯐꯣꯟ ꯇꯧꯔꯦ꯫ ꯃꯥ ꯑꯩꯈꯣꯏꯅ ꯉꯥꯏ, ꯊꯣꯡꯒꯥꯟꯗ ꯉꯥꯏꯔꯦ꯫ ꯀꯥꯏ ꯂꯩꯒꯦ? ꯁꯦ, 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 ꯀꯦꯛ ꯀꯛꯑꯣ ꯁꯦ꯫ ꯄꯥꯏꯌꯣ, ꯑꯦ꯫ ꯑꯁꯤ ꯄꯥꯏꯌꯣ, ꯁꯦ, ꯁꯦ, ꯀꯦꯛ ꯀꯛꯇꯣꯏꯔꯣ? ꯁꯤ ꯄꯨꯊꯣꯛꯑꯣ꯫ ꯑꯦ, ꯐꯣꯟ, ꯐꯖꯗꯕꯅꯤꯗ꯫ ꯑꯦ, ꯆꯥ, ꯃꯄꯥꯟꯗ ꯐꯣꯟ ꯑꯃ ꯄꯨꯔꯛꯑꯣ, ꯆꯥ꯫ ꯀꯣꯟꯗ, ꯀꯩꯅꯣꯗ, ꯀꯣꯟꯗ ꯍꯥꯏꯌꯦ꯫ ꯀꯌꯥꯗ ꯃꯆꯤꯟ ꯊꯤꯅꯔꯤ ꯃꯤꯈꯩꯅꯦ ꯌꯦꯡꯉꯨꯅꯦ꯫ ꯃꯤꯅꯦ ꯄꯨꯡ 2ꯗ ꯂꯥꯏꯅꯤꯡ ꯀꯌꯥꯝ ꯋꯥꯔꯝꯅꯤ ꯈꯪꯕ꯭ꯔꯥ? ꯑꯩ ꯌꯨꯝꯗꯁꯨ ꯑꯉꯥꯡ ꯑꯃ ꯇꯧꯍꯧꯔꯤꯅꯦ꯫ ꯑꯩꯈꯣꯏ ꯂꯝꯖꯦꯟꯗꯣ ꯁꯤ ꯇꯥꯏꯌꯦ꯫ ꯕꯣꯝꯇ ꯃꯩ ꯊꯥꯜꯂꯣ꯫ ꯖꯝꯕꯨ ꯃꯅꯨꯡꯗ ꯂꯩ, ꯅꯪ ꯖꯝꯕꯨ꯫ ꯏꯕꯦꯝꯃ, ꯑꯩ ꯖꯝꯕꯨ ꯃꯅꯨꯡꯗ ꯌꯥꯎꯔꯤ ꯉꯁꯥꯏꯗꯩ꯫ ꯀꯔꯤ? ꯑꯩ ꯗ꯭ꯔꯦꯁ ꯀꯩ ꯀꯃꯥꯏꯅ ꯇꯧꯍꯧꯔꯤ? ꯈꯪꯗꯦ꯫ ꯇꯨꯝꯕꯨ ꯇꯨꯝꯖꯟꯅꯕ ꯒ꯭ꯌꯥꯟ ꯃꯦꯟ ꯇꯥꯗꯦ꯫ ꯑꯩꯅ ꯈꯜꯂꯤꯅ ꯃꯣꯏ ꯑꯍꯨꯝꯒꯤ ꯁꯤꯅꯤ꯫ ꯁꯦ, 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 ꯀꯦꯛ ꯀꯛꯑꯣ, ꯁꯦ, ꯀꯦꯛ ꯀꯛꯑꯣ, ꯁꯦ꯫ ꯑꯩ, ꯂꯥꯎ, ꯑꯩꯃ꯫ ꯂꯥꯎꯔꯦ ꯁꯦ꯫ ꯅꯪ ꯀꯛꯁꯤꯔꯣ? ꯀꯛꯑꯣ꯫ ꯆꯥꯛꯇꯤ ꯅꯪꯅ ꯁꯤꯟꯕꯅꯤ꯫ ꯀꯛꯑꯣ꯫ ꯃꯤꯗꯤ ꯔꯥꯏꯁ ꯀꯦꯛ ꯀꯛꯈ꯭ꯔꯦꯀꯣ꯫ ꯑꯗꯨꯁꯨ ꯆꯐꯨꯗ ꯁꯦꯝꯕꯅꯤ꯫ ꯔꯣꯖꯤꯅꯥ, ꯅꯪ ꯚꯤꯗꯤꯑꯣ ꯑꯝꯇ ꯅꯝꯃꯨ ꯂꯧꯑꯣꯃꯦ꯫ ꯑꯩ ꯃꯥꯏ ꯐꯣꯟꯗꯅꯤ ꯅꯝꯃꯤꯁꯦ꯫ ꯑꯗꯨ ꯈꯔ ꯇꯧ, ꯈꯔ ꯇꯧ꯫ ꯀꯅꯥ ꯆꯥꯗꯣꯏꯅꯣ ꯁꯤ ꯆꯥꯛꯁꯦ? ꯅꯪꯒꯤꯅꯦ, ꯅꯪꯒꯤ꯫ ꯅꯣꯏ ꯅꯠꯇ꯭ꯔ ꯆꯥꯒꯦ ꯍꯥꯏꯅ꯫ ꯑꯩꯗꯤ ꯚꯤꯗꯤꯑꯣꯗ ꯇꯥꯟꯅ ꯇꯥꯟꯅ꯫ ꯀꯣ, ꯀꯣ, ꯀꯣ꯫ ꯅꯃꯥꯟꯅꯕꯤꯅ ꯏꯟꯕꯤꯔꯣ, ꯀꯨꯝꯊꯔꯣ꯫ ꯀꯩꯅꯣ, ꯅꯪ ꯍꯥꯟꯅ ꯏꯟꯗ ꯅꯠꯇ꯭ꯔꯣ? ꯑꯩ ꯍꯥꯟꯅ ꯏꯟꯕꯤꯔꯣ? ꯅꯪ ꯚꯤꯗꯤꯑꯣ ꯅꯝꯃꯛꯀꯦꯁꯦ꯫ ꯂꯥꯂꯥ꯫ ꯍꯣꯏ, ꯃꯆꯥ ꯀꯌꯥ ꯃꯨꯜꯂꯦ ꯑꯗꯨꯗꯤ? ꯐꯨꯜꯂꯅꯤ꯫ ꯅꯪ ꯍꯥꯟꯅ ꯏꯟ꯫ ꯏꯃꯥ ꯂꯥꯛꯑꯣ, ꯏꯃꯥ, ꯏꯃꯥ ꯇꯧꯅ ꯍꯥꯞꯄꯩꯗꯣ꯫ ꯏꯃꯥ, ꯑꯩꯈꯣꯏ ꯃꯥ ꯍꯥꯟꯅ ꯏꯟꯗꯣꯏꯅꯤ, ꯂꯥꯎ꯫ ꯑꯩ ꯌꯥꯎꯗꯦ꯫ ꯂꯥꯛꯑꯣ꯫ ꯁꯦ, ꯁꯦ꯫ ꯌꯥꯔꯅꯤꯀꯣ? ꯑꯗꯨ ꯌꯥꯔꯦ, ꯀꯦꯛꯇꯣ ꯊꯝꯃꯁꯦ꯫ ꯃꯃꯤꯠ ꯑꯃ, ꯅꯪꯅ ꯂꯥꯎ꯫ ꯅꯪ ꯀꯩꯅꯣ ꯈꯨꯠ ꯈꯔ ꯆꯥꯎꯕ ꯃꯥꯜꯂꯦ, ꯅꯪ ꯃꯃꯤꯠ ꯈꯨꯝꯖꯤꯜꯂꯣ꯫ ꯑꯁ, ꯑꯩꯅ ꯈꯨꯠ ꯆꯥꯎꯕ ꯃꯥꯜꯂꯦ ꯍꯥꯏꯁꯦ꯫ ꯗꯥꯔꯣ, ꯁꯤ ꯆꯥꯗꯕꯗꯤ ꯌꯥꯔꯣꯏ꯫ ꯂꯦꯡꯒꯅꯨ꯫ ꯍꯦꯛ ꯂꯦꯡꯕꯗ ꯅꯪ ꯅꯆꯨꯕꯥ ꯀꯥꯏꯔꯦ꯫ ꯚꯤꯗꯤꯑꯣ ꯅꯝꯃꯣ ꯍꯥꯏꯔꯣ? ꯅꯝꯃꯣ, ꯑꯗꯨꯝ ꯅꯝꯃꯣ꯫ ꯌꯨꯝ ꯆꯠꯂꯒꯦ! ꯀꯅꯥ ꯀꯅꯥ ꯀꯧꯔꯦ ꯍꯥꯏꯔꯣ ꯅꯣꯏ? ꯅꯋꯥ ꯀꯧꯔꯛꯇ ꯂꯥꯛꯑꯅꯤ꯫ ꯏꯕꯥꯏꯅ ꯀꯔꯤ ꯅꯣꯏ ꯑꯩ ꯅꯥꯛꯇ ꯂꯥꯛꯅꯤ ꯁꯤꯅꯦꯕꯀꯣ ꯁꯣꯝꯗ꯫ ꯐꯣꯟ ꯇꯧꯔꯛꯄꯗꯨꯗ꯫ ꯉꯥꯏꯔꯤꯔꯣ ꯁꯣꯝꯗ? ꯉꯥꯏꯔꯤꯅꯤ꯫ ꯊꯣꯡꯒꯥꯟꯗꯒ ꯌꯦꯡꯉꯝꯃꯤ ꯅꯣꯏ ꯃꯥ ꯆꯥꯎꯕ ꯊꯦꯡꯅꯔꯦ꯫ ꯂꯣꯏꯁꯜ, ꯂꯣꯏꯁꯜ꯫ ꯐꯥꯎꯕꯗꯣ ꯁꯣꯝ ꯂꯣꯏꯁꯜꯂꯣ꯫ ꯑꯩ ꯇꯨꯅꯤꯀꯣ꯫ ꯁꯣꯝ ꯂꯣꯏꯁꯜꯂꯣ ꯍꯥꯏꯔꯒ꯫ ꯁꯦ, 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 ꯄꯥꯡꯊꯣꯛ, ꯄꯥꯡꯊꯣꯛ꯫ ꯃꯆꯤꯟ ꯊꯤꯕ ꯏꯃꯥꯟꯅꯕꯤ ꯉꯥꯛꯇ꯫ ꯌꯥꯔꯦ, ꯁꯤ ꯀꯦꯛ ꯇꯧꯕꯤꯔꯕꯅꯤꯅ ꯑꯩ ꯍꯖꯤꯔꯥ ꯆꯠꯂꯨꯔꯒꯦ꯫ ꯉꯁꯥꯏꯒꯤ ꯆꯥꯛꯇꯨꯅ ꯌꯥꯝ ꯍꯔꯥꯎꯁꯤꯅ ꯍꯔꯥꯎꯗꯕ ꯋꯥꯅꯤ꯫ ꯍꯔꯥꯎꯗꯦ꯫ ꯑꯩ ꯁꯥꯎꯔꯦ꯫ ꯑꯍꯥꯟꯕꯗꯅ ꯐꯖꯕ꯫ ꯑꯩ ꯁꯥꯎꯔꯕ꯫ ꯈꯨꯠ ꯃꯁꯥꯁꯨ ꯌꯥꯎꯕꯅꯦ꯫ ꯁꯤ ꯊꯥꯡꯗꯣꯛꯈ꯭ꯔꯣꯁꯦ꯫ ꯑꯊꯨ ꯅꯪ ꯊꯥꯖꯜꯂꯣ ꯅ꯫ ꯁꯤꯖꯤꯟꯅꯗꯦ꯫ ꯊꯥꯡꯗꯤ ꯂꯧꯊꯣꯛꯍꯧꯔꯦꯕ꯫ ꯑꯁ, ꯁꯤꯗꯤ ꯌꯥꯔꯦ, ꯅꯣꯏ ꯆꯠꯂꯁꯦ, ꯊꯟ ꯆꯥꯎꯔꯒꯦ꯫ ꯐꯣꯟꯒ ꯂꯣꯏ ꯀꯧꯕ꯫ ꯁꯦ, ꯑꯝꯇ ꯃꯣꯠꯁꯦ꯫ ꯑꯍꯥꯟꯕꯗ ꯀꯩꯅꯣ ꯇꯧꯔꯒ ꯇꯪꯈꯥꯏ ꯑꯃ ꯇꯛ ꯀꯛꯊꯠꯂ ꯊꯝꯈ꯭ꯔꯣ꯫ ꯍꯣꯔꯦꯟ ꯑꯩꯁꯨ ꯆꯥꯗꯣꯏꯅꯦꯕ꯫ ꯁꯤꯗꯗꯤ ꯀꯩꯗꯧꯔꯒꯦ ꯍꯥꯏꯁꯦ? ꯍꯥ? ꯏꯃꯥ! ꯏꯃꯥꯁꯦ! ꯂꯥꯎ꯫ ꯁꯤꯗꯅ ꯀꯦꯟꯗꯜ ꯏꯪꯗꯕ꯫ ꯀꯦꯟꯗꯜ ꯑꯁꯤ ꯂꯩꯇꯦ, ꯊꯥꯜꯂꯣ, ꯆꯤꯡꯉꯣ꯫ ꯑꯃꯈꯛꯇꯪ ꯌꯦꯡꯗꯣꯏꯔꯣ? ꯑꯃꯈꯛꯇꯪ ꯌꯦꯡꯗꯣꯏꯔꯣ? ꯍꯟꯅꯤꯡꯉꯝꯅꯦꯃꯤ ꯗꯥ ꯑꯩꯕꯨ, ꯑꯩꯅ ꯍꯦꯟꯅ ꯍꯟꯅꯤꯡꯉꯤꯅꯦꯃꯤ꯫ ꯚꯤꯗꯤꯑꯣ ꯅꯝꯃꯤ ꯍꯥꯏꯕꯁꯤꯗ ꯋꯥꯔꯤꯁꯦ ꯀꯟꯅ ꯀꯟꯅ ꯁꯥꯟꯅꯔꯣ ꯏꯕꯦꯝꯃ꯫ ꯇꯧꯅꯔꯦ, ꯃꯤ ꯚꯤꯗꯤꯑꯣ ꯅꯝꯕ ꯊꯨꯅꯕ꯫ ꯃꯤ ꯚꯤꯗꯤꯑꯣ ꯅꯝꯃꯤ ꯋꯥ ꯇꯣꯛꯊꯣꯛꯑꯣ ꯍꯥꯏꯔꯤꯕ꯭ꯔꯣ? ꯃꯆꯤꯟ ꯊꯤꯕ ꯏꯃꯥꯟꯅꯕꯤ ꯉꯥꯛꯇ ꯄꯨꯟꯖꯜꯂꯒꯅꯦꯕ꯫ ꯅꯪꯅ ꯊꯤꯔꯤꯁꯦ ꯄꯨꯡ 2ꯗ ꯂꯥꯛꯅꯤ ꯍꯥꯏꯔꯒ ꯅꯪꯅ 4 ꯃꯤꯅꯤꯠ 35ꯗ ꯂꯥꯛꯄ ꯅꯪꯅꯁꯨ꯫ 30ꯗ ꯍꯥꯏꯕ꯫ ꯆꯤꯛꯈ꯭ꯔꯕ ꯃꯔꯛꯁꯤꯗ꯫ ꯐꯨꯜꯂꯦ ꯏꯕꯦꯝꯃ, ꯑꯩꯗꯤ ꯑꯁꯤꯒꯤ ꯀꯩꯅꯣ ꯃꯔꯛꯁꯤꯗ ꯌꯥꯎꯔꯒꯅꯦ ꯂꯩꯔꯤꯁꯦ, ꯆꯝꯕꯣ ꯃꯔꯛ꯫ ꯏꯃꯥ! ꯂꯥꯛꯑꯣ꯫ ꯌꯥꯔꯦ, ꯃꯣꯏ ꯌꯥꯎꯔꯣꯏ ꯇꯥꯔꯦ꯫ ꯏ ꯊꯣꯛꯄ ꯀꯩꯅꯣꯝ ꯇꯧꯔꯦ, ꯅꯪ ꯊꯨꯅ ꯊꯤꯜꯂꯛꯑꯣ, ꯅꯪ ꯊꯤꯜꯂꯛꯑꯣ꯫ ꯌꯥꯔꯦ꯫ ꯑꯩ ꯇꯥꯅꯤꯡꯗꯦꯍꯦ꯫ ꯃꯣꯏꯗꯤ ꯊꯨꯅ ꯊꯤꯜꯂꯛꯑꯣ, ꯅꯪ꯫ ꯑꯁꯤꯒꯤ ꯁꯛꯁꯤ ꯀꯩꯅꯣ ꯅꯪ ꯊꯤꯜꯂꯛꯏꯗꯨꯕꯣ? ꯈꯨꯠꯅꯅꯦꯃꯦ꯫ ꯅꯣꯏꯗꯤ ꯃꯅꯨꯡ ꯂꯥꯛꯑꯣ, ꯃꯅꯨꯡ ꯆꯪꯉꯣ, ꯃꯅꯨꯡ ꯆꯪꯉꯣ꯫ ꯃꯅꯨꯡ ꯆꯪꯉꯣ꯫ ꯑꯩ ꯁꯅꯥꯁꯦ ꯄꯨꯔꯥ ꯇꯧꯖꯔꯣ, ꯅꯪ ꯌꯥꯝꯃꯤ꯫ ꯃꯅꯨꯡ ꯆꯪꯉꯣ, ꯑꯁꯤꯗ ꯆꯪꯉꯣ꯫ ꯑꯩ ꯈꯪꯉꯦ, ꯍꯩ, ꯅꯣꯏꯒꯤꯗꯤ ꯃꯁꯤ ꯁꯤꯁꯇꯦꯝ ꯐꯖꯅ ꯑꯝꯇꯁꯨ ꯂꯩꯍꯧꯗꯦ꯫ ꯊꯣꯛꯑꯣ, ꯊꯣꯛꯑꯣ, ꯊꯣꯛꯑꯣ꯫ ꯑꯩ ꯒꯥꯔꯤꯒ ꯂꯥꯛꯑꯣꯅꯦ, ꯐꯖ꯫ ꯂꯥ, ꯆꯪꯉꯣ ꯍꯥꯏꯔ, ꯆꯠꯈ꯭ꯔꯣ꯫ ꯂꯤꯟꯊꯣꯏ! ꯆꯪꯉꯣ ꯍꯥꯏꯔ, ꯀꯅꯥ ꯁꯤꯁꯤꯕꯣ? ꯑꯣ, ꯁꯤ ꯑꯝꯇ ꯍꯥꯏꯔꯛꯇꯦ ꯁꯤꯗꯅꯦ꯫ Happy birthday! ꯀꯥꯎꯕꯨ ꯀꯥꯎ꯫ Happy birthday! ꯁꯥꯃꯨ ꯃꯥ꯫ ꯁꯥꯃꯨ ꯃꯥ ꯍꯥꯏꯗꯣ꯫ ꯁꯥꯃꯨ ꯃꯥ ꯀꯧꯕ꯭ꯔꯣ ꯃꯥꯒꯤ? ꯅꯣꯏ ꯁꯥꯃꯨ ꯄꯥꯅ ꯅꯪꯒꯤ ꯁꯔꯄ꯭ꯔꯥꯏꯖ ꯇꯧꯕꯤꯅꯤ꯫ ꯀꯔꯤ? ꯁꯣꯛ ꯑꯣꯟꯁꯦ ꯍꯥꯏꯔꯣ? ꯑꯣꯟꯊꯣꯛ, ꯑꯣꯟꯊꯣꯛ꯫ ꯚꯤꯗꯤꯑꯣ ꯅꯝꯕꯁꯦ ꯌꯥꯝ ꯅꯪ ꯔꯤꯡ ꯂꯥꯏꯠꯁꯦ ꯅꯝꯕ ꯅꯨꯡꯉꯥꯏꯇꯦ꯫ ꯁꯨꯃꯥꯏꯅ ꯅꯝꯃ ꯅꯝꯃꯒꯦ, ꯐꯝꯂꯒ꯫ ꯑꯁꯤꯗ ꯅꯝꯕꯗꯤ ꯌꯥꯔꯦ, ꯇꯣꯛꯑꯣ꯫ ꯑꯩꯈꯣꯏꯗꯤ ꯀꯦꯛ ꯑꯅꯤ ꯇꯧꯒꯥꯏꯔꯤꯁꯦ꯫ ꯑꯁꯤꯗ ꯑꯣꯏꯅ ꯅꯝꯃꯣꯗꯅ꯫ ꯅꯠꯇꯦ꯫ ꯁꯤ ꯑꯅꯤ ꯅꯥꯀꯟ ꯅꯥꯀꯟ ꯑꯃꯅ ꯍꯥꯏꯔꯤꯁꯤꯅꯤ꯫ ꯐꯝꯃꯒ ꯅꯝꯃꯛꯀꯦ꯫ ꯂꯤꯟꯊꯣꯏ ꯂꯥꯛꯑꯣ ꯁꯤꯗ꯫ ꯂꯥꯛꯑꯣ꯫ ꯁꯤ ꯆꯪꯉꯣ, ꯃꯤ ꯂꯩꯁꯤ꯫ ꯀꯩꯅꯣ ꯁꯤ ꯉꯥꯎꯔꯤꯁꯤꯕꯣ? ꯂꯩꯔꯀꯥꯟꯗ ꯅꯪꯁꯨ ꯌꯥꯎꯗꯣꯏꯅꯦ, ꯐꯨꯕ꯫ ꯂꯥꯛꯑꯣ꯫ ꯁꯅꯥꯗꯤ ꯄꯔꯗꯥꯗꯣ ꯈꯟꯖꯜꯂꯣ꯫ ꯑꯩꯒꯤ ꯂꯥꯏꯠꯁꯦ ꯌꯥꯝ ꯅꯨꯡꯉꯥꯏꯇꯦ꯫ ꯂꯥꯛꯑꯣ, ꯂꯥꯛꯑꯣ꯫ ꯑꯣꯀꯦ꯫ ꯂꯥꯛꯑꯣ, ꯂꯥꯛꯑꯣ, ꯂꯥꯛꯑꯣ꯫ ꯂꯥꯛꯑꯣ, ꯆꯪꯉꯣ, ꯂꯥꯛꯑꯣ꯫ ꯁꯠ ꯁꯠ ꯆꯪꯉꯣ ꯍꯦ꯫ ꯅꯁꯝꯁꯦ ꯄꯥꯏꯔꯒ ꯈꯨꯗꯥꯡꯁꯤꯗ ꯀꯥꯇꯤꯅ ꯆꯞꯄꯗꯤ꯫ ꯀꯦꯟꯗꯜꯗꯣ ꯁꯠꯇꯣꯛꯈ꯭ꯔꯣ ꯌꯥꯔꯦ꯫ ꯀꯦꯟꯗꯜꯗꯣ ꯑꯩ ꯆꯥꯔꯣꯏ꯫ ꯅꯪ ꯀꯦꯟꯗꯜ ꯄꯤꯖꯗꯣꯏꯁꯦ꯫ ꯉꯥꯏꯈꯣ, ꯁꯤ ꯆꯥꯛ ꯆꯥꯏ, ꯌꯥꯔꯦ, ꯍꯣꯔꯦꯟ꯫ ꯆꯠꯂꯤ꯫ ꯆꯠꯂꯤ ꯍꯥꯏꯌꯦ꯫ ꯚꯤꯗꯤꯑꯣ ꯂꯧꯃꯦ, ꯔꯣꯁꯅꯥ꯫ ꯂꯧꯔꯤꯁꯦ ꯎꯗ꯭ꯔꯣ? ꯆꯥꯒꯦ, ꯆꯥꯒꯦ꯫ ꯐꯣꯟꯁꯦ ꯃꯥꯅ ꯃꯥꯏ ꯐꯣꯟ ꯋꯥꯔꯤ ꯁꯥꯟꯅ, ꯁꯤꯅꯦ꯫ ꯁꯤ ꯐꯣꯇꯣ ꯂꯧꯍꯧꯔꯕ? ꯐꯣꯇꯣ ꯂꯧꯗ꯭ꯔꯤꯌꯦ꯫ ꯀꯦꯃꯦꯔꯥ ꯅꯪ ꯃꯌꯦꯛ ꯁꯦꯡꯕ꯭ꯔꯥ? ꯆꯦ, ꯅꯪꯒꯤ ꯑꯗꯨꯝ ꯁꯤ ꯃꯌꯥꯏꯒꯤꯗꯣ ꯑꯗꯨꯝ ꯌꯥꯕꯅꯦ꯫ ꯁꯤꯗꯩꯁꯨ ꯍꯣꯔꯦꯟ ꯈꯔ ꯀꯛꯊꯣꯛ ꯀꯛꯁꯤꯟ ꯈꯔ ꯇꯧꯗ꯭ꯔꯗꯤ ꯌꯥꯔꯣꯏ꯫ ꯑꯔꯥꯡꯕꯤꯁꯨ ꯌꯥꯎꯕꯤꯕ꯭ꯔꯥ? ꯔꯥꯝꯕꯤꯁꯨ ꯌꯥꯎꯕꯅꯦ꯫ ꯔꯥꯝꯕꯤꯗꯤ? ꯔꯥꯝꯕꯤ ꯄꯂꯦꯟꯗ ꯀꯣꯏꯕ꯫ ꯂꯩꯁꯦ꯫ ꯑꯩ ꯁꯨꯃꯥꯏꯅ ꯃꯀꯣꯛꯇ ꯍꯧꯔꯛꯎꯁꯦ꯫ ꯀꯦꯛ ꯀꯩꯅꯣ ꯇꯧꯔꯝꯗꯥꯏꯗꯣ, ꯁꯤ ꯅꯝꯕ ꯍꯧꯔꯦꯗꯅ, ꯍꯧꯔꯛꯑꯒ ꯀꯦꯛ ꯀꯛꯑꯝꯗꯥꯏꯗ ꯇꯤꯛ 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 ꯐꯖꯅ ꯅꯝꯖꯔꯒꯦ, ꯑꯩ ꯑꯗꯨꯝ ꯁꯦꯝꯗꯣꯛꯑꯦ꯫ ꯍꯥ? ꯑꯗꯨꯝ ꯅꯝꯂꯛ꯫ ꯀꯩꯅꯣ ꯅꯝꯗꯣꯏꯕ? ꯚꯤꯗꯤꯑꯣ ꯅꯝꯂꯛ ꯍꯥꯏꯕꯁꯦ꯫ ꯑꯗꯨꯝ ꯂꯩꯌꯨ, ꯌꯥꯔꯦ, ꯅꯝ ꯍꯧꯔꯦ꯫ ꯅꯝꯖꯟꯈꯤꯕ꯫ ꯅꯝꯃꯤꯌꯦ꯫ ꯆꯠꯄ꯫ ꯁꯠ ꯁꯠ ꯅꯝ ꯂꯩꯌꯦ꯫ ꯍꯩꯖꯗꯦ ꯍꯥꯏꯕ꯫ ꯀꯥꯏ ꯀꯥꯏꯗ ꯅꯝꯃꯣꯕ ꯅꯪ ꯍꯥꯏꯗꯣ? ꯌꯦꯠꯇ ꯅꯪ ꯂꯩꯌꯣ꯫ ꯌꯦꯠꯇ ꯂꯩꯌꯣ꯫ ꯑꯦ, ꯅꯪꯒꯤꯅꯤꯅꯦ꯫ ꯁꯤ ꯂꯥꯛꯊꯣꯛꯈ꯭ꯔꯕ ꯑꯣꯠ ꯇꯥꯗ꯭ꯔꯣ? ꯄꯤꯔꯣ, ꯄꯤꯔꯅꯤ꯫ ꯅꯪ ꯁꯥꯏꯁꯦ ꯆꯥꯟꯅꯒꯗ꯭ꯔꯣ? ꯑꯩ Happy birthday to you. ꯑꯝꯇ ꯂꯥꯎꯁꯦ꯫ Happy birthday, ꯁꯥꯃꯨ ꯃꯉꯥ! ꯑꯃ ꯐ꯭ꯂꯥꯁ ꯍꯥꯞꯄꯣ꯫ Beautiful. ꯑꯩ ꯃꯄꯥꯟꯗ ꯇꯧꯔꯝꯃꯗꯤ ꯐꯗꯧꯅꯤ꯫ ꯉꯥꯏꯈꯣ, ꯑꯩ ꯁꯨꯊꯦꯟ, ꯁꯨꯊꯦꯟ ꯑꯝꯇ ꯊꯥꯜꯂꯣ꯫ ꯅꯪ ꯑꯣꯏꯅ ꯔꯤꯡ ꯂꯥꯏꯠ ꯊꯥꯜꯂꯣ ꯀꯩꯅꯣ꯫ ꯔꯤꯡ ꯂꯥꯏꯠꯁꯦ ꯃꯩ ꯃꯨꯠꯈ꯭ꯔꯦ, ꯀꯔꯤꯅꯣ? ꯃꯩ ꯃꯨꯠꯈ꯭ꯔꯦ, ꯀꯗꯥꯏꯗꯩꯅꯣ ꯅꯪ ꯊꯥꯜꯂꯛꯇꯣꯏꯁꯦ? ꯐꯖꯔꯦ꯫ Happy birthday, ꯃꯩ ꯃꯨꯠꯂꯦ꯫ ꯀꯥꯏ ꯇꯧꯗꯣꯏꯕ ꯑꯗꯨꯗꯤ? ꯑꯦ, ꯇꯨꯃꯤꯟꯅ ꯇꯨꯃꯤꯟ ꯊꯥꯔꯣ꯫ ꯃꯈꯨꯠ ꯆꯪꯉꯁꯤ ꯍꯥꯏ, ꯅꯪ ꯌꯨ ꯊꯛꯂꯛꯄ꯭ꯔꯥ? ꯏꯁꯥꯅ ꯌꯨ ꯊꯛꯂꯛꯄ꯭ꯔꯥ? ꯅꯪꯅ ꯐꯥꯔꯤ ꯅꯠꯇ꯭ꯔꯥ? ꯑꯗꯨ ꯅꯪ ꯐꯣꯟꯗꯣ ꯄꯤꯔꯛꯑꯣ꯫ ꯈꯔ ꯆꯪꯁꯤꯜꯂꯣ, ꯑꯗꯨ ꯅꯪ꯫ ꯊꯥꯔꯤ ꯆꯨꯗ꯭ꯔꯣ? ꯅꯪ ꯌꯥꯗꯦ꯫ ꯃꯩ ꯃꯨꯠꯈ꯭ꯔꯀꯥꯟꯗ꯫ ꯑꯁ! ꯅꯪ, ꯏꯃꯥ, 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 ꯏꯃꯥ꯫ ꯃꯄꯥꯟ ꯊꯣꯛꯑ ꯆꯥꯎꯔꯣ, ꯏꯀꯥꯏꯖꯔꯦ꯫ ꯏꯀꯥꯏꯖꯔꯦ꯫ ꯁꯤꯗꯒꯤ ꯁꯨꯃꯥꯏꯅ ꯊꯥꯜꯂꯣ ꯍꯥꯏꯕ꯫ ꯁꯤ ꯃꯌꯥꯏꯗ ꯂꯧꯈꯠꯀꯦꯕꯀꯣ, ꯑꯩꯁꯨ ꯆꯥꯕ ꯌꯥꯏ꯫ ꯕꯕꯥ ꯀꯥꯏ꯫ ꯑꯩꯗꯤ ꯈꯤꯇꯪ ꯆꯥꯎꯅ ꯇꯧꯁꯤꯀꯣ꯫ ꯁꯅꯤꯌꯥ, ꯅꯋꯥ ꯅꯨꯡꯉꯥꯏꯇꯕ ꯈꯔ ꯇꯧꯔꯛꯀꯅꯤ꯫ ꯁꯨꯃꯥꯏꯅ ꯈꯥꯏꯅ ꯐꯗ꯭ꯔꯥ, ꯁꯨꯃꯥꯏꯅ ꯈꯥꯏꯅ ꯐꯗ꯭ꯔꯥ? ꯇꯥꯔꯦꯗꯅ ꯍꯌꯦꯡ ꯋꯥꯏ ꯅꯪꯒꯤ ꯀꯔꯝꯕ ꯐꯔꯦ? ꯁꯅꯤꯌꯥ, ꯂꯩꯗꯣ ꯑꯩ ꯆꯥꯒꯦ, ꯇꯪꯈꯥꯏ ꯑꯃ ꯈꯥꯏꯗꯣꯛꯈꯣ꯫ ꯌꯥ, ꯑꯗꯨꯃꯥꯏꯅ ꯅꯠꯇꯦ꯫ ꯑꯣ, ꯑꯗꯨꯃꯥꯏꯅ꯫ ꯌꯦꯁ꯫ ꯃꯝꯃꯦ, ꯃꯦ, ꯃꯩ ꯈꯤꯇꯪ ꯊꯥꯜꯂꯨꯍꯦ ꯑꯣꯏꯕ꯫ ꯊꯥꯜꯂꯤꯁꯤꯗ ꯀꯔꯝꯕ ꯌꯥꯃꯥꯡ ꯆꯠꯊꯣꯛꯑ ꯊꯥꯜꯂꯤꯁꯤꯔꯥ? ꯑꯣ, ꯀꯦꯟꯗꯜ ꯑꯝꯇ ꯊꯥꯜꯂꯣ ꯇꯨ꯫ ꯁꯤꯗ ꯊꯝꯃꯣ꯫ ꯑꯩꯒꯤꯁꯦ ꯉꯥꯟꯕꯅꯤ꯫ ꯄ꯭ꯂꯦꯠ ꯑꯃ꯫ ꯑꯊꯣ꯫ ꯌꯥꯔꯦ, ꯁꯤ ꯑꯗꯨꯝ ꯇꯧꯔꯣ ꯌꯥꯔꯦ꯫ ꯌꯣ, ꯃꯥꯏꯛꯀꯤ ꯍꯥꯞꯄꯩꯔꯣ? ꯑꯃꯝꯕ꯫ ꯁꯤ ꯀꯦꯛꯁꯤꯗꯤ꯫ ꯃꯌꯥꯝ ꯁꯥꯃꯨꯅ ꯀꯦꯛ ꯀꯛꯄ ꯎꯕꯤꯔꯕꯣ? ꯁꯥꯃꯨꯅ꯫ ꯅꯤꯔꯥꯅꯤ ꯃꯤꯡ ꯐꯖꯕ ꯑꯃ ꯊꯣꯟꯕꯤꯔꯝꯃꯦ꯫ ꯁꯥꯃꯨ ꯃꯥ ꯀꯥꯏ꯫ ꯅꯪꯒꯤꯅ ꯀꯔꯤ ꯊꯣꯟꯅꯤ? ꯃꯥꯗꯤ ꯇ꯭ꯔꯣꯇ꯭ꯔꯦꯠ꯫ ꯇ꯭ꯔꯣꯇ꯭ꯔꯦꯠ ꯐꯪꯈ꯭ꯔꯕ? ꯃꯥꯏ ꯇ꯭ꯔꯣꯇ꯭ꯔꯦꯠ꯫ ꯑꯗꯨ ꯁꯤꯗ ꯇꯨ ꯁꯤ ꯃꯊꯛ ꯊꯥꯡꯒꯠꯈ꯭ꯔꯣ ꯇꯨ꯫ ꯀꯩꯅꯣꯒꯁꯦ ꯀꯌꯥ ꯊꯤꯅ ꯅꯛꯁꯜꯂꯒ꯫ ꯊꯨꯒꯥꯏꯌꯣ, ꯅꯐꯣꯟ ꯅꯠꯇꯦ꯫ ꯑꯩꯗꯤ ꯃꯁꯥꯅ ꯈꯪꯉꯤ꯫ ꯑꯩꯗꯤ ꯅꯝꯕꯤꯔꯛꯀꯅꯨ ꯅꯣꯏ ꯀꯦꯃꯦꯔꯥ, ꯑꯩ ꯇꯣꯉꯥꯟ ꯆꯠꯆꯒꯦ꯫ ꯌꯥꯔꯣꯏ, ꯆꯠꯂꯣ꯫ ꯌꯥꯔꯣꯏꯌꯦ, ꯃꯤ ꯕꯥꯔꯗꯦ ꯀꯦꯛ ꯍꯥꯏꯕꯗꯤꯅꯦ꯫ ꯏꯆꯦ, ꯅꯪ ꯑꯗꯨ ꯐꯣꯟꯗꯨ ꯄꯤꯔꯣ꯫ ꯂꯥꯛꯑꯣ, ꯂꯥꯛꯑꯣ꯫ ꯑꯩꯗꯤ ꯂꯩꯗꯣ ꯈꯤꯇꯪ ꯂꯩ ꯇꯧꯕꯤꯔꯛꯀꯅꯨ꯫ ꯑꯁ, ꯇꯤꯚꯤ ꯊꯨꯡꯕ ꯌꯥꯎꯔꯦ꯫ ꯇꯤꯚꯤ ꯊꯨꯡꯕ ꯅꯠꯇꯦꯗ꯫ ꯃꯝꯃꯦꯕꯣ꯫ ꯑꯣ, ꯌꯥꯝ ꯆꯥꯎꯋꯦ꯫ ꯀꯩꯅꯣ, ꯆꯥꯎꯃꯟꯗ꯭ꯔꯣ? ꯃꯤ ꯃꯁꯥꯅ ꯉꯁꯥꯏꯈꯩ ꯏꯪꯒꯤꯠ ꯄꯤꯔꯛꯏꯗꯣ ꯎꯗ꯭ꯔꯥ? ꯌꯥꯝ ꯆꯥꯎꯅ ꯆꯥꯎ꯫ ꯅꯪ ꯏꯜꯂꯣ ꯁꯤꯗ꯫ ꯑꯦ, ꯂꯣꯏ ꯇꯩꯁꯟꯕꯤꯗ ꯇꯧꯔꯛꯀꯅꯨꯀꯣ꯫ ꯇꯧꯗꯦ ꯂꯥꯛꯑꯣ꯫ ꯋꯥꯔꯝꯃꯅꯤ, ꯈꯗꯥꯡ ꯆꯣꯛꯑꯝꯃꯅꯤ꯫ ꯑꯩ ꯑꯗꯨ ꯌꯥꯝ ꯆꯪꯉꯣ, ꯆꯪꯉꯣ꯫ ꯑꯩꯗꯤ ꯌꯥꯎꯔꯣꯏ꯫ ꯑꯩ ꯌꯥꯎꯔꯣꯏꯌꯦ꯫ ꯑꯩꯗꯤ ꯀꯦꯛ ꯌꯥꯔꯕꯅꯦ꯫ ꯅꯃꯥꯟꯅꯕꯤ ꯄꯥꯔꯇꯤ ꯂꯥꯛꯀꯦ ꯇꯧꯕ꯫ ꯂꯥꯛꯑꯣ꯫ ꯅꯃꯥꯟꯅꯕꯤ ꯕꯥꯔꯗꯦ ꯌꯥꯎꯔ ꯀꯦꯛ ꯀꯩꯅꯣ ꯌꯥꯎꯔꯣꯏ꯫ ꯑꯊꯣꯏ ꯂꯥꯛꯑꯣ꯫ ꯑꯩ ꯏꯀꯥꯏꯖꯩꯌꯦ꯫ ꯆꯪꯉꯣ꯫ ꯅꯣꯏ ꯀꯦꯃꯦꯔꯥꯗꯤ ꯏꯐꯦꯛ ꯌꯥꯎꯗꯦꯕ꯫ ꯌꯥꯕꯣ? ꯄꯥꯏꯌꯨꯀꯣ꯫ ꯑꯗꯨ ꯅꯪꯒꯤꯗꯣ ꯂꯥꯏꯊꯣꯛꯄ ꯁꯦꯝꯖꯤꯜꯂꯒ ꯀꯥꯞꯄꯣ꯫ ꯃꯅꯥꯛꯇ ꯁꯦꯝꯖꯤꯜꯂꯒ ꯀꯥꯞꯄꯣ ꯆꯠꯂꯣ꯫ ꯅꯪꯒꯤꯗꯤ ꯇꯨ꯫ ꯆꯠꯂꯣ꯫ ꯅꯪ ꯂꯩ ꯍꯥꯏꯗꯥꯏꯅꯦ? ꯂꯩꯅꯤ ꯇꯨ꯫ ꯂꯩ ꯇꯨ꯫ ꯑꯁ, ꯀꯔꯤ ꯀꯨꯏꯅ ꯈꯪꯗꯦꯕ ꯑꯩ ꯎꯗꯣꯏꯁꯦ꯫ ꯑꯩ ꯅꯥꯇꯣꯟꯗꯕꯨ ꯇꯩ ꯂꯩꯔꯝꯃꯦ꯫ ꯁꯦ, ꯁꯤꯁꯦ꯫ ꯑꯦ, ꯑꯩꯗꯤ ꯏꯂꯝ ꯍꯩꯔꯣꯏꯅꯦ꯫ ꯇꯩꯔꯣ, ꯇꯩꯔꯣ꯫ ꯁꯔꯥ, ꯑꯩꯉꯣꯟꯗ ꯆꯥꯎꯈꯤꯔꯕ? ꯂꯥꯛꯑꯣ꯫ ꯁꯨꯕꯤꯁꯅꯥ, ꯁꯨꯃꯥꯏꯅ ꯀꯥꯞꯁꯤꯜꯂꯛꯎꯁꯦ, ꯑꯩ ꯆꯪꯒꯦ꯫ ꯑꯁ, ꯑꯩ ꯆꯪꯒꯦ꯫ ꯑꯩ ꯇꯨꯝꯅꯤꯡꯕꯅꯁꯨ ꯂꯣꯏꯔꯦ꯫ ꯑꯩꯗꯤ ꯁꯛꯁꯦ ꯎꯠꯄ ꯄꯥꯝꯗꯦꯕ, ꯑꯗꯨꯗꯨꯅ꯫ ꯁꯣꯝ ꯑꯣꯟꯁꯤꯜꯂꯛꯑꯣ, ꯎꯗꯦ꯫ ꯇꯨꯝꯃꯒꯦ ꯍꯥꯏꯔꯣ, ꯆꯥꯛꯁꯤꯗ? ꯃꯥ ꯆꯥꯛꯁꯤ ꯑꯣꯏꯅ ꯆꯥꯅꯤꯡꯕ ꯃꯥꯜꯂꯦ꯫ ꯑꯩ ꯀꯦꯃꯦꯔꯥ ꯌꯥꯎꯔꯦꯕ꯫ ꯃꯋꯥꯅ ꯁꯥꯎꯋꯦ꯫ ꯑꯩꯗꯤ ꯌꯥꯎꯔꯣꯏꯕ꯫ ꯑꯩꯗꯤ ꯌꯥꯎꯔꯣꯏꯕ꯫ ꯐꯝꯃꯦ, ꯐꯝꯃꯦ, ꯐꯝꯃꯦ꯫ ꯃꯥꯏꯗꯤ ꯆꯥꯛ ꯉꯁꯥꯏ ꯆꯥꯁꯤꯟꯕꯤ ꯆꯥꯁꯤꯟꯕꯤ꯫ ꯑꯉꯥꯡ ꯃꯆꯥ ꯃꯆꯥꯁꯦ ꯇꯧꯕꯤꯔꯣ꯫ ꯆꯪꯉꯣ, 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 ꯆꯪꯉꯣ꯫ ꯑꯗꯣꯝ ꯂꯥꯛꯑꯣ꯫ ꯅꯪꯒꯤꯗꯣ ꯆꯥꯎꯃꯜꯂꯦ, ꯑꯗꯨꯝ ꯏꯕꯦꯝꯃ꯫ ꯆꯪꯉꯣ, ꯑꯗꯨꯝ ꯆꯪꯉꯣ꯫ ꯄꯤꯛ ꯄꯤꯛ ꯑꯩ ꯆꯪꯉꯣꯏ, ꯆꯪꯉꯣꯏ, ꯆꯪꯉꯣꯏ꯫ ꯂꯥꯛꯑꯣ, ꯂꯥꯛꯑꯣ꯫ ꯆꯪꯉꯣ꯫ ꯑꯉꯥꯡꯗꯣ ꯌꯥꯝ ꯀꯩꯅꯣ ꯇꯧꯔꯕ, ꯆꯜꯂꯨ ꯍꯥꯏꯕ ꯅꯪ ꯇꯧꯔꯤꯗꯣ꯫ ꯁꯦ, ꯁꯦ, ꯄꯥꯏꯕꯤꯔꯝꯃꯣ, ꯁꯦ꯫ ꯀꯩꯅꯣ, ꯑꯊꯣꯏ, ꯁꯤ ꯄꯥꯏꯕ꯭ꯔꯣ? ꯃꯩꯁꯦ ꯄꯥꯏꯔꯣ ꯂꯥꯎ꯫ ꯑꯩꯒꯤꯗꯃꯛꯇ ꯄꯨꯁ ꯊꯝꯃꯨꯗꯅ, ꯑꯩ ꯂꯥꯜꯍꯧꯒꯦ꯫ ꯌꯥꯅꯤ꯫ ꯀꯛꯎꯁꯦ ꯑꯗꯨꯝ꯫ ꯆꯠꯂꯣ꯫ ꯑꯩ ꯆꯪꯕ ꯌꯥꯝ ꯇꯜꯂꯤꯅꯦ꯫ ꯑꯗꯨꯅ ꯁꯦ꯫ ꯑꯁꯤꯗ ꯆꯦꯆꯦ ꯑꯋꯥꯡꯕ ꯃꯆꯥ ꯆꯥꯅ ꯏꯜꯂꯣ꯫ ꯍꯦꯟꯊꯣꯏ ꯆꯠꯆ꯫ ꯐꯗꯤ ꯅꯠꯇ꯭ꯔꯣ ꯁꯦ? ꯍꯦꯟꯊꯣꯏꯗꯤ ꯐꯣꯇꯣ ꯀꯥꯞꯄꯣ꯫ ꯍꯦꯟꯊꯣꯏ ꯁꯤꯗꯩ ꯑꯃꯒ ꯂꯧꯑꯣꯕꯀꯣ꯫ ꯑꯁꯤꯗꯒꯤ ꯆꯠꯂꯨꯔꯣ, ꯑꯗꯨꯒ ꯏꯅꯝꯗ ꯏꯔꯣ꯫ ꯗꯥ, ꯁꯤ ꯐꯣꯇꯣ ꯂꯧꯔꯣ꯫ ꯂꯧꯔꯣꯏ꯫ ꯁꯣꯝꯗ ꯌꯦꯡꯉꯣ꯫ ꯁꯥꯎꯔꯦꯍꯦ꯫ ꯁꯣꯝꯗꯒ ꯄꯛꯂꯦ꯫ ꯆꯠꯆꯣ, ꯀꯩꯅꯣ ꯆꯪꯉꯣ, ꯆꯦꯆꯦ ꯃꯆꯥ ꯆꯪꯉꯣ꯫ ꯆꯪꯉꯕ? ꯆꯦꯆꯦ ꯃꯆꯥꯗꯤ ꯎꯕ ꯍꯧꯗ꯭ꯔꯤꯅꯦ꯫ ꯑꯍꯥꯟꯕ ꯏꯟꯈ꯭ꯔꯦ꯫ ꯂꯥꯎ꯫ ꯑꯁ, ꯂꯤꯟꯊꯣꯏꯗꯤ ꯃꯉꯣꯟꯗ ꯍꯦꯟꯅ ꯆꯥꯎꯔꯦ꯫ ꯃꯃꯥꯏꯗ ꯅꯥꯟꯖꯜꯂꯨ꯫ ꯍꯣꯏ꯫ ꯑꯁ, ꯅꯥꯟꯖꯜꯂꯣ꯫ ꯆꯠꯂꯣ꯫ ꯂꯥꯎ꯫ ꯑꯩ ꯏꯜꯂꯝꯃꯔꯣꯏꯅꯦꯀꯣ꯫ ꯅꯪꯒꯤ ꯏꯟꯕꯤꯗ꯭ꯔꯦ ꯍꯥꯏꯕ, ꯏ꯫ ꯅꯨꯡꯁꯤꯗꯕꯩꯅꯦ꯫ ꯑꯦ! ꯀꯨꯞꯁꯜꯂꯛꯀꯅꯨ ꯍꯥꯏꯔꯒ꯫ ꯁꯦ, ꯀꯩꯅꯣ, ꯑꯊꯣꯏ, ꯀꯩꯅꯣ, ꯑꯇꯣꯝꯁꯤ ꯄꯥꯏꯔꯣ꯫ ꯂꯥꯛꯑꯣ꯫ ꯑꯩ ꯃꯤꯡꯁꯦ ꯇꯜꯂꯤꯕꯣ꯫ ꯁꯦ, ꯑꯩ ꯏꯟꯕꯤꯔꯒꯦ ꯁꯦ꯫ ꯆꯪꯁꯤꯜꯂꯣ, ꯆꯪꯁꯤꯜꯂꯣ꯫ ꯄꯥꯏꯌꯨ꯫ ꯃꯩ ꯂꯥꯛꯇ꯫ ꯊꯥꯡꯗꯤ ꯀꯥꯏ? ꯃꯥ ꯊꯥꯡꯁꯤꯕꯨ ꯀꯩ ꯇꯧꯔꯤꯁꯤꯕꯣ? ꯊꯥꯡꯁꯤ ꯀꯩ ꯇꯧꯔꯤ? ꯁꯤꯅꯤ ꯃꯥꯗꯤ ꯃꯥꯟꯗ꯭ꯔꯦ꯫ ꯑꯗꯨꯅ ꯄꯅꯤꯁꯃꯦꯟ ꯅꯪ ꯄꯨꯡ 2ꯗ ꯍꯥꯏꯔꯒ ꯅꯪ ꯄꯨꯡ 4 ꯃꯤꯅꯤꯠ 35ꯗ ꯂꯥꯛꯄꯒꯤ꯫ ꯃꯥꯅ ꯃꯣꯏ ꯁꯥꯟꯅ ꯇꯩꯅꯕ ꯉꯁꯥꯏꯗꯩ ꯈꯥꯛꯆꯕꯅꯤꯗ꯫ ꯈꯥꯛꯆꯕꯅꯤ꯫ ꯅꯨꯡꯁꯤꯕꯅꯤꯗ꯫ ꯐꯤꯔꯣꯟꯁꯦ ꯁꯨꯕ ꯌꯥꯕ ꯐꯤꯔꯣꯟ ꯅꯠꯇꯦ ꯅꯪꯕꯣ꯫ ꯁꯥꯎꯔꯦ꯫ ꯃꯥꯏꯗꯤ ꯁꯨ ꯌꯥꯕ ꯅꯠꯇ꯭ꯔꯣ? ꯁꯦ, ꯁꯦ, ꯁꯦ꯫ ꯐꯖꯔꯦ꯫ ꯑꯁꯤꯗ ꯅꯝꯍꯟꯕ꯫ ꯐꯖꯔꯦꯅꯦ ꯁꯤꯗꯤ꯫ ꯁꯥꯎꯔꯤꯗꯨꯗꯤ꯫ ꯑꯃꯗꯨ ꯃꯌꯥꯏ ꯍꯤꯒꯦꯔꯥ ꯇꯨꯗꯤ꯫ ꯑꯩꯗꯤ ꯉꯁꯥꯏ ꯀꯌꯥꯝ ꯁꯥꯎꯒꯅꯤ ꯈꯪꯕ ꯅꯠꯇ꯭ꯔꯥ? ꯃꯥ ꯂꯥꯛꯇꯕꯗꯣ꯫ ꯐꯨꯕꯤꯕ ꯇꯥꯔꯦ ꯑꯃꯗꯨꯗ꯫ ꯋꯥꯗꯦ꯫ ꯅꯣꯛꯅꯤꯡꯉꯦ꯫ ꯀꯅꯥ ꯇꯨꯅꯃꯣ? ꯀꯦꯛ ꯀꯛꯀꯦꯁꯦ꯫ ꯑꯗꯨꯗ ꯃꯃꯥꯏꯁꯦ ꯈꯔ ꯅꯝꯃꯦ꯫ ꯁꯥꯃꯨ ꯃꯥ ꯁꯥꯎꯔꯦ꯫ ꯁꯤ ꯇꯩꯊꯣꯛꯁꯦ, ꯑꯝꯇ ꯇꯩꯊꯣꯛꯄꯤꯌꯨꯁꯦ, ꯃꯃꯥꯟꯅꯕꯤ꯫ ꯈꯔ ꯇꯩꯊꯣꯛꯂꯣ꯫ ꯁꯠ ꯁꯠ ꯂꯥꯎ꯫ ꯎꯞꯄꯅꯤ ꯅꯠꯇ꯭ꯔꯗꯤ꯫ ꯄꯥꯝꯃꯨꯏꯌꯦ꯫ ꯎꯞꯀꯅꯣ꯫ ꯐ꯭ꯂꯥꯁ ꯃꯨꯊꯠꯂꯦꯀꯣ꯫ ꯁꯨꯃꯥꯏꯅ ꯇꯧꯔꯁꯦ꯫ ꯄꯨꯡ 5 ꯇꯥꯗꯣꯔꯦ꯫ ꯁꯨꯃꯥꯏꯅ ꯇꯧꯅꯕ꯭ꯔꯣ? ꯀꯔꯤꯗꯣ ꯆꯠꯂꯒꯦꯅꯦꯍꯦ? ꯗꯥ ꯄ꯭ꯔꯕꯤꯟ! ꯗꯥ ꯄ꯭ꯔꯕꯤꯟ, ꯂꯥꯎ, ꯁꯥꯃꯨ ꯄꯥꯜꯂꯣ꯫ ꯉꯥꯏꯈꯣ, ꯑꯗꯣꯝꯕ, ꯁꯛꯇꯤ꯫ ꯇꯩꯊꯣꯛ ꯑꯝꯇ ꯅꯃꯥꯏꯗꯣ ꯐꯖꯅ ꯑꯝꯇ꯫ ꯔꯣꯖꯤꯅꯥ ꯑꯝꯇ ꯇꯩꯊꯣꯛꯎꯁꯦ꯫ ꯑꯩ ꯗꯣꯝꯕ꯫ ꯀꯦꯃꯦꯔꯥ ꯃꯃꯥꯡꯗ ꯀꯣꯏꯁꯤꯟ ꯀꯣꯏꯁꯤꯟ ꯀꯣꯏꯁꯤꯟꯕ ꯇꯜꯂꯦ꯫ ꯁꯤ ꯂꯦꯞꯄꯨ ꯂꯥꯎ꯫ ꯂꯥꯛꯇꯤꯌꯦ ꯁꯦ꯫ ꯁꯠ ꯁꯠ ꯂꯥꯛꯑꯣ꯫ ꯑꯩꯈꯣꯏ ꯃꯌꯥꯝ ꯂꯩꯕ ꯃꯥꯜꯂꯦ꯫ ꯍꯣꯔꯦꯟ ꯏꯟꯅꯔꯣ ꯌꯥꯔꯦ ꯇꯪꯈꯥꯏꯁꯤꯅ ꯑꯃꯨꯛ꯫ ꯈꯣꯡꯗ ꯍꯥꯏꯔꯣ? ꯗꯣꯝꯕ꯫ ꯗꯥ ꯄ꯭ꯔꯕꯤꯟ ꯃꯅꯥꯎꯄꯥꯁꯤꯅ꯫ ꯔꯥꯏꯁ ꯀꯦꯛ ꯀꯛꯏꯅꯦ꯫ ꯆꯠꯁꯤꯔꯥ? ꯆꯠꯁꯦ꯫ ꯁꯤ ꯔꯣꯖꯤꯅꯥ, ꯅꯪ ꯀꯩꯅꯣ, ꯑꯗꯨ ꯄꯨꯁ ꯇꯧ꯫ ꯃꯔꯣꯜ ꯑꯃ ꯏꯟꯒꯦ ꯂꯥꯛꯑꯣ, ꯐꯣꯇꯣ ꯀꯥꯞꯇꯕꯤꯗ꯫ ꯑꯗꯨꯝ ꯅꯃꯥꯏꯗ ꯇꯥꯊꯣꯛꯇ꯭ꯔꯁꯨ꯫ ꯅꯪ ꯅꯨꯡꯉꯥꯏ ꯌꯥꯎꯔꯦ꯫ ꯌꯥꯔꯦ, ꯂꯣꯏꯁꯤꯜꯂꯁꯤ ꯁꯦ꯫ ꯂꯣꯏꯁꯤꯜꯂꯣ꯫ ꯕꯦꯒ ꯀꯥꯏ ꯊꯝꯃꯝꯃꯒꯦ? ꯅꯪꯅ ꯄꯥꯏꯗꯨꯗꯤ꯫ ꯕꯦꯒ ꯀꯅꯥꯒꯅꯣ ꯑꯩꯅ ꯏꯁ, ꯀꯥꯏ ꯄꯨꯁ ꯊꯝꯃꯩꯅꯦ ꯑꯩꯅ ꯉꯥꯡꯉꯤ ꯃꯌꯥꯝꯁꯦ꯫ ꯑꯃꯨꯛ ꯍꯜꯂ ꯉꯥꯡꯉꯣ ꯀꯩꯗꯧꯔꯒꯦ? ꯃꯩ ꯂꯥꯛꯇꯗꯤ ꯃꯝ ꯇꯥꯕ꯫ ꯀꯩꯅꯣ, ꯑꯩꯈꯣꯏ ꯚꯤꯗꯤꯑꯣꯒꯤ ꯀꯔꯤꯝ ꯍꯥꯏꯔꯝꯃꯔꯣꯏꯗ꯭ꯔꯣ ꯅꯣꯏ? ꯂꯥꯏꯛ ꯇꯧꯔꯝꯃꯣ, ꯁꯕꯁꯀ꯭ꯔꯥꯏꯕ ꯇꯧꯕꯤꯔꯝꯃꯣ, ꯃꯌꯥꯝꯅ ꯅꯨꯡꯁꯤꯕꯤꯗꯨꯅ꯫ ꯀꯃꯦꯟ ꯈꯔ ꯄꯤꯁꯜꯂꯣ꯫ ꯐꯠꯇꯦ꯫ ꯉꯁꯤ ꯃꯥ ꯄꯨꯡ 2ꯗ ꯍꯥꯏꯗꯣ, 2:30ꯗ ꯑꯣꯏꯗꯤ, ꯇꯨ 2:30 ꯑꯣꯏꯗꯤ, ꯑꯩꯅ 2:30 ꯑꯣꯏꯗꯤ ꯁ꯭ꯋꯥꯏ ꯈꯤꯇꯪ ꯈꯤꯇꯪ ꯇꯩꯕꯤꯒꯦ ꯇꯧꯕ, 3 ꯇꯥꯔꯦ, 3 ꯇꯥꯔꯦ ꯈꯤꯇꯪ ꯃꯃꯥꯏ ꯈꯤꯇꯪ ꯇꯩꯒꯦ ꯇꯧꯔꯗꯤ, 4:30 ꯍꯦꯜꯂꯛꯄꯗꯩ ꯃꯃꯥꯏ ꯄꯨꯂꯞ ꯇꯩꯈ꯭ꯔꯦ꯫ ꯌꯥꯔꯦ ꯀꯩꯗꯧꯔꯒꯦ, ꯁꯣꯁꯟ ꯌꯥꯔꯦ, ꯊꯥꯡ ꯊꯤꯟꯕꯃꯛꯇꯤ ꯅꯠꯇꯦ꯫ ꯃꯥ ꯃꯃꯥꯅ ꯊꯤꯡꯉꯤ꯫ ꯐꯃꯨꯡ ꯑꯃꯨꯛ ꯁꯨꯗꯣꯏ ꯖꯥꯠꯂꯥ? ꯑꯗꯨꯅ ꯍꯥꯏꯁꯦ꯫ ꯏꯔꯨ ꯂꯨꯖꯗ ꯀꯨꯏꯔꯦ ꯇꯧꯕꯤꯕꯅꯤꯗ꯫ ꯃꯧꯁꯤꯗ ꯏꯔꯨꯖꯗꯕ ꯀꯨꯏꯔꯕ? ꯆꯥꯛ ꯃꯥꯅ ꯅꯨꯡꯇꯤ ꯊꯣꯡꯉꯤꯉꯣ꯫ ꯅꯪ ꯅꯨꯡꯇꯤ ꯂꯨꯖꯕ꯭ꯔꯥ? ꯃꯥ ꯅꯨꯡꯇꯤ ꯂꯨꯖꯩ꯫ ꯅꯨꯡꯇꯤ ꯑꯗꯨꯝ ꯊꯥꯔꯝꯒꯅꯤ꯫ ꯅꯃꯥꯏ ꯇꯥꯊꯣꯛꯑꯣ ꯌꯥꯔꯦ, ꯑꯗꯨ ꯂꯣꯏꯔꯒ꯫ ꯍꯜꯂꯛꯑꯁꯤ ꯍꯣꯔꯦꯟ ꯁꯨꯃꯥꯏꯅ ꯇꯨꯝꯈꯤꯗꯣꯏꯅꯦ, ꯑꯗꯨꯏꯅꯦ ꯇꯩꯁꯜꯂꯤꯁꯦ꯫ ꯃꯇꯨꯁꯤꯁꯨ ꯁꯤꯗꯒꯤ ꯇꯧꯔꯦ꯫ ꯔꯥꯏꯁ ꯀꯦꯛꯁꯦ ꯀꯛꯏ꯫ ꯀꯩꯅꯣ ꯇꯧꯔꯝꯃꯤꯗꯨꯅ ꯁꯦ, ꯁꯤ, ꯅꯠꯇꯦ, ꯅꯠꯇꯦ, ꯁꯤꯁꯨ ꯃꯁꯦ, ꯃꯁꯦ ꯈꯪꯗꯦ, ꯈꯪꯗꯦ, ꯑꯩꯈꯣꯏ ꯌꯥꯎꯗꯦ, ꯑꯗꯨ ꯌꯥꯎꯗꯦ꯫ ꯅꯠꯇꯦ, ꯑꯩꯈꯣꯏꯅ ꯂꯥꯛꯄꯗ ꯂꯩꯔꯝꯃꯦ꯫ ꯑꯩꯈꯣꯏ ꯂꯥꯛꯄꯗ ꯗ꯭ꯔꯦꯁꯤꯡ ꯇꯦꯕꯜ ꯃꯃꯥꯡ ꯂꯩꯔꯝꯕꯅꯤ, ꯑꯩꯈꯣꯏ ꯈꯪꯗꯦ꯫ ꯆꯠꯁꯤ, ꯁꯦ, ꯁꯦ꯫ ꯑꯆꯥꯄꯣꯠ ꯑꯝꯇ ꯆꯥꯗ꯭ꯔꯕ? ꯆꯥꯔꯦ, ꯆꯥꯔꯦ, ꯆꯥꯔꯦ꯫ ꯉꯁꯥꯏꯗꯩ ꯄꯤꯖꯔꯤꯅꯦ ꯏꯕꯦꯝꯃ, ꯄꯨꯛꯀ ꯊꯟꯗ꯫ ꯑꯗꯨꯅꯤ ꯃꯌꯥꯝ ꯄꯤꯖꯈ꯭ꯔꯕꯅꯦ꯫ ꯉꯥꯏꯈꯣ, ꯒꯥꯔꯤ ꯁꯨꯗꯦ꯫ ꯇꯥꯔꯦ ꯍꯥꯏꯔꯦ, ꯁꯤꯔꯦ, ꯁꯤ ꯂꯩ, ꯁꯤ ꯂꯩ꯫ ꯃꯊꯛ ꯑꯗꯨ ꯂꯩꯔꯝꯗ꯭ꯔꯗꯤ ꯒꯥꯔꯤ ꯑꯝꯇ ꯏꯟꯊꯕꯤꯌꯨꯔꯣ? ꯑꯦꯛꯁꯄꯥꯏꯔꯤ ꯑꯣꯏꯕ ꯂꯤꯃꯟ꯫ ꯃꯥꯅ ꯑꯗꯨꯒ ꯑꯩꯈꯣꯏ ꯚꯥꯏ ꯃꯃꯥꯟꯅꯕꯒꯤꯅꯤꯒ ꯍꯥꯏꯖꯟꯗꯅ꯫ ꯑꯗꯨ ꯍꯥꯏꯖꯟꯗꯗꯤ꯫ ꯑꯩꯅꯗꯤ ꯆꯤꯡꯅꯔꯕꯀꯣ, ꯑꯁꯤ ꯒꯥꯔꯤꯁꯦ ꯑꯩ ꯎꯒꯨꯝ ꯇꯧꯈ꯭ꯔꯦꯗ, ꯒꯥꯔꯤ ꯅꯝꯕꯔꯁꯤꯗ ꯑꯩꯅꯅꯦ, ꯑꯁꯤ ꯒꯥꯔꯤꯁꯦ ꯎꯒꯨꯝ ꯇꯧꯈ꯭ꯔꯦꯗ꯫ ꯑꯩ ꯅꯪ ꯑꯩ ꯒꯥꯔꯤ ꯃꯁꯛ ꯈꯪꯕ꯭ꯔꯥ? ꯏꯟꯈꯠꯍꯜꯂꯦ ꯌꯥꯝ꯫ ꯃꯩ ꯂꯥꯛꯇꯕꯁꯦ ꯄꯦꯜꯂꯤꯗ ꯂꯣꯏꯔꯝꯗꯥꯏꯁꯤꯗ꯫ ꯏꯕꯦꯝꯃ, ꯁꯤꯂꯤꯌꯥꯅ ꯇꯜꯂꯤꯕ꯫ ꯁꯤꯂꯤꯌꯥ ꯊꯣꯛꯐꯝꯗ ꯂꯩꯕꯗꯨ꯫ ꯇꯩꯕꯨ ꯇꯩꯕ꯭ꯔꯥ ꯌꯦꯡꯒꯦ ꯁꯤꯗ꯫ ꯇꯩꯌꯦ꯫ ꯌꯦꯡꯒꯦ ꯍꯩ꯫ ꯌꯥꯔꯦ꯫ ꯑꯩꯒꯤ ꯑꯗꯥꯏꯗ ꯇꯩꯁꯟꯒꯤꯅꯤꯀꯣ꯫ ꯀꯩꯅꯣ꯫ ꯂꯣꯏꯔꯦ꯫ ꯑꯉꯥꯡꯈꯩꯁꯦ ꯇꯨꯏꯁꯟ ꯂꯥꯛꯄꯗꯩ ꯐꯥꯔꯤ ꯀꯩꯅꯣꯝ ꯇꯧꯔꯤꯌꯦ꯫ ꯇꯩꯁꯜꯂꯦ꯫ ꯕꯦꯒꯁꯨ ꯂꯩꯕ꯭ꯔꯥ ꯀꯩꯅꯣꯝ ꯇꯧꯔꯤ꯫ ꯀꯩꯅꯣ ꯅꯪ ꯇꯨꯏꯁꯟ ꯍꯜꯂꯛꯄꯗ ꯑꯩꯅ ꯂꯥꯛꯄꯗꯔ ꯐꯥꯏꯁꯦ? ꯑꯩꯒꯤ ꯕꯦꯒꯅꯦ꯫ ꯇꯨꯏꯁꯟ ꯂꯥꯛꯄꯗ ꯐꯥꯏꯔꯥ? ꯅꯠꯇꯦ, ꯇꯨꯏꯁꯟ ꯑꯁꯤꯗ ꯆꯠꯀꯦ ꯇꯧꯕꯗ ꯁꯨꯇꯤ ꯊꯥꯔꯦ ꯍꯥꯏꯔꯦ ꯑꯗꯨꯝ꯫ ꯐꯃꯨꯡꯗ ꯆꯣꯡꯈ꯭ꯔꯦ꯫ ꯇꯧꯔꯅꯨꯅꯦ, ꯑꯁ, ꯀꯦꯛ ꯌꯥꯎꯗꯕꯤ ꯇꯧꯕꯅꯤ꯫ ꯆꯠꯁꯤ ꯂꯥꯛꯑꯣ꯫ ꯌꯧꯈ꯭ꯔꯕꯣ? ꯌꯧꯗꯦ, ꯊꯣꯛꯂꯛꯑꯣ꯫ ꯍꯣꯏꯅꯦ, ꯅꯣꯏꯒ ꯑꯝꯇ ꯅꯨꯡꯁꯤꯗꯦ, ꯈꯪꯉꯕ? ꯑꯩꯈꯣꯏ ꯍꯦꯟꯊꯣꯏ ꯈꯛꯇꯅꯤ ꯅꯨꯡꯁꯤꯗꯦ꯫ ꯕꯥꯔꯗꯦ ꯌꯥꯎꯔꯤ ꯇꯥꯏ꯫ ꯍꯣꯔꯦ, ꯁꯤꯗ ꯂꯧꯊꯣꯛꯀꯦ ꯑꯝꯇ ꯍꯥꯏꯗꯣ꯫ ꯁꯤꯗ ꯂꯧꯊꯣꯛꯀꯦ ꯑꯝꯇ꯫ ꯑꯦ! ꯑꯩ ꯃꯥꯏ ꯇꯥꯕ ꯌꯥꯝ ꯇꯜꯂꯦ꯫ ꯌꯥ, ꯊꯣꯛ ꯌꯥꯔꯦ, ꯆꯣ꯫ ꯃꯥꯅ ꯑꯩꯉꯣꯟꯗ ꯇꯩꯔꯛꯑꯕ꯫ ꯃꯥꯏꯗꯤ ꯑꯇꯩ ꯇꯩꯅꯨ, ꯃꯀꯣꯛ ꯇꯥꯅ ꯇꯩꯌꯨ꯫ ꯂꯣꯏ ꯇꯧꯔꯤꯅꯣ? ꯏꯕꯦꯝꯃ, ꯌꯥꯝ ꯂꯨꯖꯈ꯭ꯔꯦꯀꯣ ꯑꯗꯨꯗꯤ ꯁꯤꯗ꯫ ꯆꯠꯂꯣ, ꯊꯣꯛꯑꯣ, ꯅꯃꯥꯏ ꯃꯤꯠ ꯇꯥꯊꯣꯛꯎꯔꯣ, ꯆꯠꯂꯣ꯫ ꯊꯣꯛꯈꯤꯒꯦ, ꯑꯗꯨ ꯂꯥꯛꯑꯣ, ꯊꯤꯟꯗꯣꯛꯀꯦ, ꯂꯥꯛꯑꯣ꯫ ꯀꯩꯁꯨ ꯇꯧꯔꯣꯏ, ꯏꯕꯦꯝꯃ, ꯀꯣ꯫ ꯂꯥꯛꯑꯣ, ꯌꯥꯔꯦ꯫ ꯅꯈꯨꯠꯇꯨ ꯅꯥꯟꯒꯦ ꯊꯣꯛꯑꯣ, ꯑꯗꯨꯒ ꯀꯩꯅꯣ ꯇꯧꯔꯣ꯫ ꯂꯥꯛꯑꯣ, ꯌꯥꯔꯦ, ꯂꯥꯛꯑꯣ꯫ ꯃꯥꯏ ꯇꯥꯕ ꯌꯥꯝ ꯇꯜꯂꯦ, ꯆꯠꯂꯝꯗꯥꯏꯁꯤꯗ꯫ ꯑꯁ, ꯑꯁ, ꯂꯣꯏ ꯀꯥꯏꯔꯦ, ꯊꯣꯛꯑꯣ, ꯊꯣꯛꯑꯣ꯫ ꯆꯠꯂꯒꯦ, ꯀꯣ, ꯍꯣꯏ, ꯍꯣꯏ꯫ ꯂꯥꯛꯑꯣ, ꯂꯥꯛꯑꯣ꯫ ꯑꯁ, ꯀꯦꯛ ꯉꯥꯛꯇ ꯉꯥꯏꯔꯦ ꯁ꯭ꯋꯥꯏꯁꯦ꯫ ꯆꯠ, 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 ꯆꯠ꯫ ꯑꯧ꯫ ꯚꯤꯗꯤꯑꯣ ꯀꯔꯤ ꯀꯔꯥꯁꯦ ꯊꯥꯔꯛꯑꯒ꯫ ꯑꯩꯅ ꯀꯩꯅꯣ ꯐꯣꯟ ꯇꯧꯔꯛꯀꯅꯤ, ꯃꯥꯅ ꯁꯨꯡꯂꯥꯛ ꯂꯥꯛꯇ꯭ꯔꯤꯕꯣ? ꯕꯥꯏ ꯕꯥꯏ, ꯕꯥꯏ ꯕꯥꯏ꯫ ꯉꯁꯤꯗꯤ ꯃꯇꯥꯡꯁꯤꯗ ꯁꯃꯥꯇ꯭ꯔꯪ꯫